ꯑꯩꯅ ꯁꯣꯝꯗ ꯃꯉꯣꯟꯗ ꯑꯩꯒꯤ ꯂꯥꯏꯐꯁꯦ ꯑꯣꯟ ꯑꯣꯏꯔꯕ ꯌꯦꯡꯉꯨ ꯃꯥ ꯇꯧꯔꯤꯁꯦ ꯀꯩꯅꯣ ꯇꯧ ꯂꯩ ꯃꯣꯕꯥꯏꯜ ꯑꯣꯠ ꯂꯩꯔꯝꯃꯤ ꯄꯤꯔꯧ ꯌꯦꯡꯒꯦ ꯑꯝꯇ ꯂꯥꯛꯇꯣꯔꯦ ꯍꯣ ꯑꯝꯇ ꯄꯤꯔꯛꯑꯣ ꯌꯦꯡꯒꯦꯅꯦ ꯄꯤꯒꯦ ꯉꯥꯏꯈꯣ ꯑꯗꯨꯝ ꯕꯇꯝ ꯃꯦꯠ ꯌꯥꯈꯤꯗ꯭ꯔꯦ ꯄꯤꯔꯣ ꯍꯥꯏꯕꯗꯣ ꯃꯥꯏ ꯃꯣꯕꯥꯏꯜ ꯍꯦꯡ ꯆꯥ ꯂꯩꯈꯔꯦ ꯀꯃꯦꯟꯗꯣ ꯊꯥꯔꯛꯎ ꯌꯦꯡꯒꯦ ꯊꯥꯔꯛꯀꯦ ꯅꯪꯗꯣ ꯀꯣꯟꯅ ꯁꯦꯝꯃ ꯀꯩꯗꯧꯔꯒꯦꯅꯦ ꯊꯥꯔꯛꯀꯦ ꯍꯥꯏꯕꯗꯣ ꯑꯗꯨꯒ ꯂꯩꯗꯨꯗꯤ ꯅꯪ ꯃꯊꯛꯇ ꯂꯩꯍꯧꯕꯅꯤ ꯁꯣꯕꯣꯛꯇꯣ ꯆꯤꯛꯀꯅꯤꯕꯣ ꯄꯤꯔꯛꯑꯣꯍꯦ ꯑꯩ ꯄꯨꯊꯣꯔꯛꯀꯦ ꯂꯥꯏꯐꯇꯗꯤ ꯆꯪꯗ꯭ꯔꯒ ꯃꯦꯂꯥ ꯍꯧꯔꯦ ꯃꯦꯂꯥ ꯀꯣꯏ ꯆꯠꯂꯨꯔꯁꯤꯔ ꯅꯃ ꯆꯪꯉꯣꯍꯦ ꯅꯪꯗꯤ ꯃꯦꯂꯥ ꯃꯤ ꯀꯣꯏꯅꯕ ꯍꯧꯔꯦ ꯑꯗꯨꯒ ꯑꯩꯈꯣꯏꯕꯥꯅꯤ ꯑꯩꯈꯣꯏꯁꯨ ꯆꯠꯂꯁꯤ ꯀꯅꯥꯏꯕ ꯂꯥꯏꯐ ꯃꯦꯂꯥ ꯍꯧꯔꯦꯅ ꯍꯧꯔꯦ ꯃꯦꯂꯥ ꯃꯤ ꯃꯌꯥꯝ ꯑꯃ ꯏꯁꯇꯦꯇꯁ ꯊꯥꯒꯠꯂꯛꯏꯗꯣ ꯎꯗ꯭ꯔꯣ ꯂꯥꯏꯐꯇꯁꯨ ꯀꯗꯥꯏ ꯃꯥꯡꯗ ꯍꯧꯔꯦ ꯋꯥꯆꯞꯇ ꯊꯥꯈꯤꯕꯅꯤ ꯌꯦꯡꯉꯨ ꯆꯪꯉꯒ ꯋꯥꯆꯞꯇ ꯑꯣꯇꯤꯄꯤ ꯂꯥꯛꯑꯒꯅꯤ ꯑꯗꯨꯗ ꯃꯤ ꯌꯦꯡꯗ꯭ꯔꯣ ꯆꯦꯠ ꯑꯣꯐ ꯂꯩꯔꯤꯔ ꯀꯩꯅꯣꯝ ꯇꯧꯔꯤꯅꯦ ꯃꯤ ꯌꯦꯡꯁꯤꯗꯤ ꯑꯃꯨꯛ ꯍꯧꯖꯤꯛꯇ ꯂꯥꯛꯑꯦ ꯑꯦꯇꯤꯇ꯭ꯌꯨꯠ ꯀꯤꯡ ꯂꯥꯛꯑꯦ ꯁꯤ ꯅꯠꯇꯦ ꯁꯤ ꯀꯅꯥꯅꯣ ꯀꯅꯥꯅꯣ ꯁꯤ ꯃꯣꯕꯥꯏꯜ ꯃꯅꯨꯡꯗ ꯆꯪꯉ ꯌꯦꯡꯒꯦꯔ ꯌꯦꯡꯉꯣꯍꯦ ꯅꯠꯇꯦ ꯑꯩꯉꯣꯟꯗ ꯂꯥꯛꯇꯦ ꯅꯪꯅ ꯂꯩꯔꯤꯁꯤꯒꯤ ꯀꯅꯥ ꯆꯠꯂꯥꯎꯅꯦ ꯎꯠꯂꯒ ꯂꯥꯛꯇꯣꯏꯅꯤ ꯁꯤꯔꯣ ꯁꯤꯔꯣ ꯅꯪ ꯃꯣꯕꯥꯏꯜꯗ ꯂꯪꯅ ꯕꯥꯛꯑ ꯊꯨꯒꯥꯏꯈꯣ ꯑꯩꯅꯤ ꯑꯩꯒꯤ ꯂꯥꯏꯐꯁꯦ ꯃꯤ ꯀꯅꯥꯝ ꯂꯩꯇꯦ ꯃꯤ ꯈꯔ ꯈꯣꯝꯃꯧ ꯅꯪ ꯅꯪꯅ ꯉꯁꯥꯏ ꯈꯨꯄꯥꯛꯅ ꯊꯥꯅꯤ ꯑꯗꯨꯝ ꯃꯤ ꯆꯪꯕꯤꯔꯛꯏꯅꯦ ꯀꯤꯗꯤ ꯀꯤꯖꯥꯠꯅꯤ ꯑꯩꯈꯣꯏ ꯁꯤꯌꯥꯔ ꯇꯧꯒꯦ ꯀꯔꯤ ꯑꯣꯠꯂꯤꯕꯣ ꯈꯪꯗꯦ ꯃꯣꯕꯥꯏꯜꯁꯤꯒ ꯑꯣꯠꯈꯔꯦ ꯀꯩꯇꯧꯔꯤꯒꯦ ꯅꯪ ꯆꯥꯛ ꯆꯥꯔꯕꯣ ꯑꯩꯈꯣꯏ ꯅꯨꯕꯥ ꯔꯣꯈꯥꯜꯗ ꯑꯃ ꯆꯠꯇꯣꯔꯦ ꯑꯗꯨꯒꯤ ꯄꯣꯌꯣꯝ ꯄꯥꯏꯔꯗꯣꯏꯁꯦ ꯑꯃꯨꯛ ꯑꯣꯏ ꯀꯩ ꯀꯃꯥꯏꯅ ꯅꯥꯏꯁ ꯁꯤꯁ ꯅꯨꯡꯁꯤꯕꯤ ꯌꯥꯏ ꯏꯅꯥꯛꯇ ꯐꯝꯃ ꯅꯨꯡꯁꯤꯕꯤ ꯌꯥꯏꯔꯦ ꯑꯩꯈꯣꯏ ꯃꯃꯥꯒ ꯊꯣꯏꯅꯨꯒ ꯔꯣꯈꯥꯜ ꯂꯝ ꯆꯠꯇꯩ ꯂꯣꯏꯁꯤꯜꯂꯤ ꯑꯩ ꯆꯠꯇꯣꯏꯔꯣ ꯃꯃꯥꯒ ꯅꯨꯕꯒ ꯍꯥꯏꯅꯤ ꯉꯥꯎꯔꯦ ꯑꯩꯁꯨ ꯆꯥꯃꯤꯅ ꯀꯃꯦꯟ ꯇꯧꯔꯤꯁꯤꯗꯤ ꯑꯝꯇ ꯍꯟꯗꯦ ꯑꯍꯥꯟꯕ ꯂꯥꯏꯞ ꯂꯥꯛꯏꯅꯤ ꯁꯤꯁꯨ ꯍꯩꯇ ꯑꯗꯣ ꯋꯥꯅ ꯑꯣꯠꯂ ꯂꯥꯛꯈ꯭ꯔꯕꯅꯤ ꯊꯣꯏꯕꯤ ꯀꯗꯥꯏꯅꯣ ꯃꯤ ꯆꯪꯉꯣ ꯀꯩꯁꯨꯝ ꯌꯦꯡꯅꯤꯡꯉꯥꯏ ꯌꯥꯎꯗꯦ ꯁꯤꯗ ꯑꯩ ꯐꯣꯟꯁꯤꯗ ꯃꯥ ꯊꯣꯛꯂꯛꯏꯅꯦ ꯀꯅꯥ ꯃꯥꯟꯂꯤ ꯀꯅꯥ ꯃꯥꯟꯒꯦ ꯅꯨꯕ
Biết có giải là cái test sắc ta sẽ có thuốc luôn. Ni kisna sa do ni kisna yang ngau bodo ma su ngau ikan na. Tolo, ra là tên con rồi. Ra đây. Uống luôn. Ra đây. Uống luôn. Nãy cái này chuyện. Nu ba jai ro ah. Jai yu. Cái nó irau cho tay yu. Ye yang a ma kha dai do su ro. 누가 어디가 잘해? 잘해. 어디가 라 이거라. 능 라이브 미가 딱 미래 로이 도 안토로디. Cái nam chẳng chú ngọc để lại về mỗi anh đi cái tấm anh đi cái tấm. Đi lui rồi bố. Ủa chấp nó lấy là mini hơn đó. Mi lạc piro lạc piro. 얘기 뭐인게? Mi em có tăng gì? cái này đem hơn rồi. Mi em có tăng uli đâu rồi. Attitude king thôi khá mà nè. Mi em có tăng cái gì? 진짜. Mi em có tăng thôi chịu rồi. like 비비 잡으셔서. Dài nè like piro. 그다음에 like 비비 좀. 아, like 비비 하면 도망 그래. Mang cái này cái lại. À tăng lệ có muốn lạc cái lại sẽ.